ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡꯍ ꯉꯁꯤ ꯃꯍꯥꯛꯀꯤ ꯆꯤꯐ ꯃꯤꯅꯤꯁꯇꯔ ꯐꯝꯗꯒꯤ ꯔꯤꯖꯥꯏꯟ ꯇꯧꯈ꯭ꯔꯦ꯫ ꯍꯌꯦꯡꯗꯒꯤ ꯍꯧꯒꯗꯧꯔꯤꯕ ꯑꯦꯁꯦꯝꯕ꯭ꯂꯤ ꯃꯤꯐꯝ ꯑꯁꯤꯒꯤ ꯃꯥꯡꯑꯣꯏꯅꯅ ꯉꯔꯥꯡꯗꯒꯤ ꯍꯣꯝ ꯃꯤꯅꯤꯁꯇꯔ ꯑꯃꯤꯠ ꯁꯥꯍꯒ ꯎꯅꯗꯨꯅ ꯄꯥꯔꯇꯤꯒꯤ ꯑꯣꯏꯕ ꯋꯥꯔꯤ ꯀꯌꯥ ꯀꯨꯞꯅ ꯈꯟꯅꯈ꯭ꯔꯕ ꯃꯇꯨꯡꯗ ꯉꯁꯤ ꯅꯨꯡꯊꯤꯜ BJPꯒꯤ ꯅꯦꯁꯅꯦꯜ ꯁ꯭ꯄꯣꯛꯁꯄꯥꯔꯁꯟ ꯁꯝꯕꯤꯠ ꯄꯇ꯭ꯔꯒ ꯂꯣꯏꯅꯅ ꯏꯝꯐꯥꯜꯗ ꯊꯣꯛꯂꯛꯇꯨꯅ ꯏꯝꯐꯥꯜ ꯍꯦꯛ ꯌꯧꯔꯛꯄꯒ ꯒꯕꯔꯅꯔꯒꯤ ꯕꯪꯒ꯭ꯂꯣꯗ ꯆꯪꯗꯨꯅ ꯁ꯭ꯔꯤ ꯕꯤꯔꯦꯟ ꯁꯤꯡꯍꯅ ꯃꯍꯥꯛꯀꯤ ꯔꯤꯖꯥꯏꯒꯅꯦꯁꯟ ꯄꯦꯄꯔ ꯑꯗꯨ ꯄꯤꯁꯤꯟꯈꯤ꯫ ꯑꯣꯏꯔꯤꯕ ꯐꯤꯕꯝ ꯑꯁꯤꯗ ꯃꯅꯤꯄꯨꯔꯒꯤ ꯑꯅꯧꯕ ꯆꯤꯐ ꯃꯤꯅꯤꯁꯇꯔ ꯑꯃ ꯉꯁꯤ ꯈꯟꯕ, ꯑꯗꯨꯒ ꯍꯌꯦꯡ ꯑꯦꯁꯦꯝꯕ꯭ꯂꯤ ꯃꯤꯐꯝꯒꯤ ꯃꯥꯡꯑꯣꯏꯅꯅ ꯋꯥꯁꯛ ꯂꯧꯕ ꯅꯠꯇ꯭ꯔꯒꯅ ꯑꯦꯅꯤꯃꯦꯇꯦꯗ ꯁꯁꯄꯦꯟꯁꯟ ꯊꯝꯂꯛꯄꯒꯤ ꯑꯣꯏꯊꯣꯛꯄ ꯌꯥꯝꯅ ꯆꯥꯎꯅ ꯂꯩꯔꯦ꯫ ꯃꯅꯤꯄꯨꯔꯒꯤ ꯍꯧꯖꯤꯛ ꯍꯧꯖꯤꯛ ꯑꯣꯏꯔꯤꯕ ꯌꯥꯝꯅ ꯇꯪꯗꯨ ꯂꯩꯇꯥꯗꯕ ꯐꯤꯕꯝ ꯑꯁꯤꯗ ꯃꯅꯤꯄꯨꯔꯒꯤ ꯆꯤꯐ ꯃꯤꯅꯤꯁꯇꯔ ꯍꯣꯡꯂꯛꯄ ꯍꯥꯏꯕꯁꯤ ꯑꯐꯕ ꯈꯣꯡꯊꯥꯡ ꯑꯣꯏꯒꯗꯧꯔꯤꯕ꯭ꯔꯥ ꯅꯠꯇ꯭ꯔꯒ ꯍꯦꯟꯅ ꯐꯤꯕꯝ ꯁꯣꯛꯆꯤꯟꯒꯗꯧꯔꯤꯕ꯭ꯔꯥ ꯍꯥꯏꯕꯗꯨꯗꯤ ꯂꯥꯛꯀꯗꯧꯕ ꯃꯇꯝꯁꯤꯡꯗ ꯃꯌꯥꯝꯅ ꯎꯕꯤꯔꯒꯅꯤ꯫ ꯑꯗꯨꯒ ꯃꯈꯥ ꯇꯥꯕ ꯄꯥꯎꯗ ꯀꯣꯔꯧꯉꯥꯟꯕ ꯈꯨꯃꯟꯅ ꯊꯥꯗꯣꯔꯛꯄ ꯃꯍꯥꯛꯀꯤ ꯐꯦꯁꯕꯨꯛ ꯄꯦꯖꯇ ꯊꯥꯒꯠꯂꯛꯄ ꯄꯣꯁ ꯑꯃꯈꯛ, ꯌꯥꯝꯅ ꯃꯔꯨ ꯑꯣꯏꯕ ꯑꯃꯈꯛ ꯑꯩ ꯃꯌꯥꯝꯗ ꯁꯤꯌꯥꯔ ꯇꯧꯖꯒꯦ꯫ ꯃꯌꯥꯝ ꯄꯨꯝꯅꯃꯛ ꯌꯦꯡꯃꯤꯟꯅꯁꯤꯀꯣ꯫ ꯀꯣꯔꯧꯉꯥꯟꯕ ꯈꯨꯃꯟꯅ ꯏꯅꯤꯡꯊꯧ ꯀꯨꯂꯆꯟꯗ꯭ꯔꯒꯤ ꯃꯇꯥꯡꯗ ꯑꯁꯨꯝꯅ ꯏꯕꯤꯔꯛꯏ꯫ ꯃꯍꯥꯛꯅ ꯑꯟꯗꯃꯥꯟ ꯑꯦꯟ ꯅꯤꯀꯣꯕꯔꯒꯤ ꯖꯦꯜꯗ ꯂꯩꯕꯗ ꯕ꯭ꯔꯤꯇꯤꯁ ꯑꯣꯐꯤꯁꯤꯌꯦꯜꯁꯤꯡꯅ ꯃꯈꯣꯏꯒꯤ ꯀ꯭ꯋꯤꯟꯗ ꯂꯥꯜꯂꯦ ꯍꯥꯏꯖꯧ, ꯑꯗꯨ ꯑꯣꯏꯔꯕꯗꯤ ꯊꯥꯗꯣꯛꯄꯤꯒꯦ ꯍꯥꯏꯕꯗ ꯏꯅꯤꯡꯊꯧꯅ, "ꯅꯣꯏꯒꯤ ꯀ꯭ꯋꯤꯟꯗꯨꯗ ꯍꯥꯏꯌꯨ, ꯃꯥꯁꯨ ꯂꯩꯕꯥꯛ ꯑꯃꯒꯤ ꯃꯍꯥꯔꯥꯅꯤꯅꯤ, ꯑꯩꯁꯨ ꯄꯤꯛꯀꯦꯔꯥ ꯆꯥꯎꯒꯦꯔꯥ ꯂꯩꯕꯥꯛ ꯑꯃꯒꯤ ꯅꯤꯡꯊꯧꯅꯤ, ꯂꯥꯜꯂꯦ ꯍꯥꯏꯕꯗꯨꯗꯤ ꯁꯨꯛꯍꯥꯏ ꯍꯥꯏꯔꯣꯏ, ꯅꯣꯏꯒꯤ ꯀ꯭ꯋꯤꯟꯗꯨꯅ ꯑꯣꯏꯅ ꯂꯥꯜꯂꯦ ꯍꯥꯏꯒꯗꯕꯅꯤ" ꯍꯥꯏꯅ ꯄꯥꯎꯈꯨꯝ ꯄꯤꯈꯤ꯫ ꯑꯟꯗꯃꯥꯟ ꯑꯦꯟ ꯅꯤꯀꯣꯕꯔꯗ ꯃꯤꯈꯥ ꯄꯣꯟꯕ ꯂꯩꯕꯥꯛ ꯑꯃꯒꯤ ꯃꯤꯌꯥꯝꯒꯤ ꯋꯥꯈꯜꯗ ꯃꯔꯩꯕꯥꯛ ꯌꯧꯕ ꯉꯝꯗꯕ ꯄꯨꯟꯁꯤ ꯂꯣꯡꯈꯤ, ꯃꯍꯥꯛꯀꯤ ꯃꯣꯡꯐꯝ ꯑꯣꯏꯈꯤ꯫ ꯉꯁꯤ ꯑꯁꯤ ꯃꯍꯥꯛꯀꯤ ꯑꯔꯣꯏꯕ ꯅꯨꯃꯤꯠꯅꯤ, ꯃꯁꯤ ꯑꯌꯥꯝꯕꯅ ꯈꯪꯅꯗꯦ꯫ ꯏꯅꯤꯡꯊꯧ ꯀꯨꯂꯆꯟꯗ꯭ꯔꯒꯤ ꯑꯔꯣꯏꯕ ꯌꯥꯍꯤꯞ ꯇꯥꯟꯈꯤꯕ ꯅꯨꯃꯤꯠꯇꯨ ꯉꯁꯤꯅꯤ ꯍꯥꯏꯅ ꯃꯌꯥꯝꯗ ꯈꯪꯍꯜꯂꯤ ꯑꯃꯗꯤ ꯏꯅꯤꯡꯊꯧ ꯀꯨꯂꯆꯟꯗ꯭ꯔꯅ ꯊꯦꯡꯅꯈꯤꯕ ꯑꯋꯥꯕꯁꯤꯡ ꯑꯗꯣ ꯀꯣꯔꯧꯉꯥꯟꯕ ꯈꯨꯃꯟꯅ ꯐꯣꯡꯗꯣꯛꯂꯤꯕ ꯋꯥꯍꯩ ꯈꯔꯁꯤꯅ ꯌꯥꯝ ꯃꯌꯦꯛ ꯁꯦꯡꯅ ꯎꯠꯂꯤꯀꯣ ꯃꯌꯥꯝ꯫ ꯂꯣꯏꯅꯅ ꯉꯁꯤꯒꯤꯗꯤ ꯃꯇꯥꯡ ꯑꯁꯤꯗ ꯂꯣꯏꯁꯤꯟꯖꯒꯦ꯫ ꯃꯌꯥꯝ ꯄꯨꯝꯅꯃꯛꯅ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯁꯤꯟꯕꯤꯌꯨ, ꯂꯥꯏꯛ, ꯁꯤꯌꯥꯔ ꯇꯧꯕꯤꯌꯨ ꯍꯥꯏꯅ ꯅꯣꯜꯂꯨꯛꯅ ꯅꯤꯡꯁꯤꯡꯖꯔꯤ꯫ Thank you all.